ꯑꯩꯈꯣꯏ ꯃꯥꯒꯤ ꯆꯥꯛꯀꯧ ꯆꯠꯅꯕꯒꯤ ꯃꯌꯥꯝ ꯂꯩꯕꯤꯗꯅ ꯁꯦꯝ ꯁꯥꯔꯤ꯫ ꯁꯦꯝꯖꯔꯤꯗꯣ ꯑꯩꯈꯣꯏ ꯃꯥꯅ꯫ ꯑꯩꯈꯣꯏꯁꯨ ꯍꯌꯦꯡ ꯆꯠꯇꯣꯔꯤꯕꯅꯤ꯫ ꯆꯦꯈꯥꯎꯁꯤꯡꯁꯦ ꯄꯨꯔꯗꯤ ꯌꯥꯔꯖꯥꯠꯅꯤ꯫ ꯆꯦꯈꯥꯎꯗꯣ ꯑꯃꯨꯛ ꯇꯣꯉꯥꯟ ꯇꯣꯉꯥꯟ ꯌꯣꯝꯗꯗꯤ ꯌꯥꯔꯣꯏ꯫ ꯃꯥꯏ ꯃꯥꯒꯤꯗꯣ꯫ ꯁꯦꯝꯃꯣ, ꯁꯦꯝꯃꯣ꯫ ꯆꯦꯈꯥꯎ ꯑꯆꯧꯕ ꯑꯃꯅꯤ ꯇꯧꯔꯒ ꯌꯣꯝꯃꯁꯦꯕ꯫ ꯅꯠꯇ꯭ꯔꯗꯤ ꯑꯃꯨꯛ ꯂꯣꯏ ꯁꯟꯗꯣꯛꯅꯔ ꯃꯥꯡꯅꯅꯤ꯫ ꯆꯦꯈꯥꯎ ꯆꯥꯎꯕ ꯆꯥꯎꯕ ꯂꯩꯇ꯭ꯔꯕꯣ ꯀꯩꯅꯣ ꯃꯣꯏꯅ? ꯁꯨꯝꯕꯁꯦ꯫ ꯁꯤ ꯑꯅꯤ, ꯃꯣꯏ ꯑꯅꯤꯒꯤ ꯑꯃꯃꯝ ꯇꯧꯔꯣ꯫ ꯍꯦꯄꯤ ꯅꯤꯉꯣꯜ ꯆꯥꯛꯀꯧꯕ, ꯑꯦꯕ꯭ꯔꯤꯋꯥꯟ! ꯍꯦꯄꯤ ꯅꯤꯉꯣꯜ ꯆꯥꯛꯀꯧꯕ! ꯑꯩꯈꯣꯏꯁꯦ ꯉꯁꯤ ꯃꯃꯥꯒꯤ ꯃꯄꯥꯝꯗ ꯅꯤꯉꯣꯜ ꯆꯥꯛꯀꯧꯕ ꯆꯠꯇꯣꯏꯅꯦ꯫ ꯑꯗꯣ ꯑꯩꯈꯣꯏ ꯆꯦꯁꯦ ꯂꯨꯍꯣꯡꯗꯣꯔꯦꯕꯀꯣ, ꯃꯥꯒꯤ ꯂꯨꯍꯣꯡꯉꯝꯗꯥꯏꯒꯤꯁꯨ ꯑꯗꯨꯒꯤ ꯁ꯭ꯄꯦꯁꯦꯜ ꯑꯣꯏꯅ ꯑꯩꯈꯣꯏ ꯃꯥꯃꯣꯅ ꯀꯧꯔꯛꯄꯅꯦ꯫ ꯑꯗꯨꯅ ꯑꯩꯈꯣꯏ ꯍꯧꯖꯤꯛ ꯆꯠꯇꯣꯔꯦ, ꯂꯣꯏꯁꯤꯟꯕ ꯂꯣꯏꯔꯦ꯫ ꯑꯩꯒꯤ ꯑꯥꯎꯠꯐꯤꯠꯁꯦ ꯌꯦꯡꯍꯜꯂꯛꯀꯦ ꯍꯧꯖꯤꯛ꯫ ꯃꯊꯛꯇ ꯇꯨ ꯍꯥꯏꯅ ꯁꯦꯠꯂꯦ, ꯌꯦꯜꯂꯣ ꯀꯂꯔ ꯁꯦꯠꯂꯦ ꯑꯩꯒꯤ ꯐꯅꯦꯛ ꯁꯨꯃꯥꯏꯅ꯫ ꯑꯗꯨꯒ ꯆꯤꯆꯦꯅ ꯀꯩ ꯍꯥꯏꯒꯦ, ꯑꯣꯔꯦꯟꯖꯂꯣ? ꯉꯥ ꯊꯣꯡꯕ ꯃꯆꯨ꯫ ꯑꯗꯨ ꯁꯦꯠꯂꯦ꯫ ꯑꯗꯣ ꯑꯩꯈꯣꯏ ꯁꯤꯗ ꯄꯣꯠ ꯆꯩ ꯃꯌꯥꯝ, ꯄꯨꯅꯕ ꯃꯌꯥꯝꯁꯨ, ꯑꯌꯣ, ꯑꯌꯣ꯫ ꯄꯣꯠ ꯆꯩ ꯄꯨꯅꯕ ꯃꯌꯥꯝꯁꯨ ꯁꯦꯝ ꯂꯩꯔꯦꯕꯀꯣ꯫ ꯑꯗꯣ ꯁꯤꯗ ꯌꯦꯡꯍꯜꯂꯛꯑꯒꯦ꯫ ꯑꯗꯣ ꯑꯩꯈꯣꯏ ꯁꯤꯗ ꯃꯌꯥꯝ ꯂꯩꯔꯦ, ꯍꯩ ꯔꯥ ꯀꯩꯀꯥ ꯃꯌꯥꯝ ꯌꯥꯎꯔꯦ꯫ ꯑꯗꯨꯒ ꯁꯤ ꯑꯩꯈꯣꯏꯒꯤ ꯃꯥꯃꯣ ꯑꯅꯤ ꯑꯍꯨꯝ, ꯃꯥꯃꯣ ꯌꯥꯝ ꯌꯥꯝꯃꯦꯕꯀꯣ ꯑꯩꯈꯣꯏꯗꯤ꯫ ꯑꯗꯣ ꯁꯨꯃꯥꯏꯅ ꯃꯌꯥꯝ ꯃꯌꯥꯝ ꯁꯦꯝꯃꯒ ꯊꯝꯃꯦ꯫ ꯑꯗꯣ ꯑꯩ ꯑꯩꯈꯣꯏ ꯏꯅꯝꯃ ꯍꯣꯏ ꯃꯌꯥꯝ ꯌꯦꯡꯍꯜꯂꯛꯀꯦ꯫ ꯁꯦ ꯑꯩꯈꯣꯏ ꯆꯦꯁꯦ ꯐꯨꯜꯗ ꯑꯝꯇ ꯎꯠꯂꯛꯀꯦꯁꯦ꯫ ꯑꯣ, ꯑꯩꯈꯣꯏ ꯃꯥꯒꯤ ꯎꯠꯄꯤꯔꯛꯑꯒꯦ꯫ ꯁꯦ, ꯑꯁ, ꯅꯁꯥꯅ ꯁꯦꯜꯐꯤ ꯅꯝꯖꯗꯣꯏꯔꯣ ꯃꯥ? ꯅꯠꯇꯦ, ꯅꯝꯃꯣ꯫ ꯐꯖꯔꯦ, ꯐꯖꯔꯦ꯫ ꯉꯁꯤꯗꯤ ꯍꯦꯛꯇ ꯀꯦꯊꯔꯦ, ꯃꯌꯥꯝ ꯂꯣꯏꯅꯃꯛ ꯐꯖꯔꯦ꯫ ꯐꯖꯔꯦ꯫ ꯅꯨꯡꯁꯤ ꯌꯥꯝꯅ꯫ ꯀꯃꯥꯏꯅ ꯇꯧꯒꯦ? ꯄꯥꯏꯗꯔꯁꯦ, ꯑꯅꯥ ꯑꯌꯦꯛ ꯌꯥꯎꯗꯕ꯫ ꯑꯣꯏꯖꯔꯒꯦ, ꯅꯪꯁꯨ ꯑꯩꯒꯤ ꯄꯩꯁꯥ ꯌꯥꯝ ꯄꯥꯏꯕ꯫ ꯑꯣꯏꯔꯣ꯫ ꯏꯉꯣ꯫ ꯋꯥꯎ, ꯐꯖꯩꯌꯦ꯫ ꯋꯥꯎ, ꯑꯩꯈꯣꯏꯒꯤ ꯀꯣꯡꯉꯥꯝꯕꯁꯦ꯫ ꯀꯣꯡꯉꯥꯝꯕꯁꯦ, ꯍꯥꯏ ꯍꯥꯏꯔꯣꯁꯦ꯫ ꯍꯥꯏ ꯍꯥꯏꯔꯣ꯫ ꯋꯥꯎ, ꯌꯥꯝ ꯐꯖꯩꯌꯦ꯫ ꯖꯤꯟꯒꯁꯦ ꯃꯃꯥꯅ ꯖꯤꯟ ꯁꯦꯒꯥꯏꯕꯒ ꯂꯩꯕꯤꯗꯅꯀꯣ꯫ ꯍꯥꯏ ꯍꯥꯏꯔꯣ꯫ ꯍꯥꯏ꯫ ꯍꯦꯄꯤ ꯍꯥꯏꯌꯣ꯫ ꯅꯤꯉꯣꯜ ꯆꯥꯛꯀꯧꯕ꯫ ꯌꯦ! ꯋꯥꯎ! ꯌꯥꯝ ꯐꯖꯩꯌꯦ꯫ ꯏꯃꯥ, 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 ꯇꯨꯅꯤ, ꯇꯨꯅꯤ꯫ ꯅꯪ ꯉꯁꯤ ꯌꯥꯝ ꯐꯖꯩꯌꯦ꯫ ꯀꯣꯔꯣ? ꯗꯗꯥꯁꯨ ꯇꯣꯡꯉꯦꯀꯣ꯫ ꯍꯥꯏ ꯍꯥꯏꯔꯣ꯫ ꯍꯥꯏ꯫ ꯐꯖꯅ ꯍꯥꯏꯌꯣ꯫ ꯍꯥꯏ ꯐꯖꯅ ꯍꯥꯏꯌꯣ꯫ ꯍꯦꯄꯤ ꯍꯥꯏꯔꯣ꯫ ꯅꯤꯉꯣꯜ ꯆꯥꯛꯀꯧꯕ꯫ ꯆꯥꯛꯀꯧꯕ ꯍꯥꯏ, ꯍꯥꯏ꯫ ꯑꯁ, ꯅꯦꯝꯕꯤ, thank you. ꯂꯣꯏꯁꯜꯂꯕꯣ, ꯏꯅꯝꯃ? ꯏꯅꯝꯃ ꯂꯣꯏꯁꯜꯂꯤꯌꯦ꯫ ꯂꯥꯛꯑꯣ, ꯀꯣꯡꯉꯥꯝꯕ, ꯆꯤꯆꯦꯒ ꯐꯣꯇꯣ ꯅꯝꯃꯁꯤ ꯂꯥꯛꯑꯣ꯫ ꯑꯩꯕꯨ ꯀꯥꯕ ꯂꯥꯛꯑꯣ꯫ ꯃꯁꯥ ꯚꯤꯗꯤꯑꯣꯗꯤ ꯅꯝꯃꯦ꯫ ꯀꯩꯝ ꯇꯧꯔꯣꯏ꯫ ꯁꯤ ꯃꯌꯥꯏ ꯂꯦꯞꯄꯣꯕꯀꯣ꯫ ꯁꯤꯗ ꯂꯥꯛꯑꯣ, ꯆꯦ ꯆꯧꯕꯤ ꯐꯣꯟꯗ ꯀꯥꯞꯄꯣ ꯂꯥꯛꯑꯣ꯫ ꯃꯌꯥꯏꯗ ꯂꯦꯞꯄꯣꯕꯀꯣ꯫ ꯑꯗꯨꯒ ꯗꯗꯥꯅ ꯐꯣꯇꯣ ꯅꯝꯍꯟꯁꯦ꯫ ꯁ꯭ꯇ꯭ꯔꯦꯠꯇ ꯂꯦꯞꯄꯣ, ꯁ꯭ꯇ꯭ꯔꯦꯠꯇ꯫ ꯃꯃꯥꯡꯗ ꯌꯦꯡꯉꯣ꯫ ꯃꯥ ꯀꯤꯒꯅꯤ ꯒꯥꯔꯤ ꯊꯧꯕ ꯌꯦꯡꯉꯣꯀꯣ꯫ ꯀꯣ, ꯀꯣ, ꯆꯨꯖꯤ ꯉꯥꯏꯈꯣ꯫ ꯑꯩ ꯐꯅꯦꯛꯁꯨ ꯅꯥꯟꯊꯔꯦ꯫ ꯌꯨꯡꯅ ꯑꯗꯨꯝ ꯀꯥꯞꯄꯣ, ꯆꯨꯖꯤ, ꯌꯨꯡꯅ꯫ ꯌꯥꯔꯦ? ꯂꯥꯛꯑꯣ, ꯂꯥꯛꯑꯣ꯫ ꯗꯗꯥꯅ ꯐꯣꯇꯣ ꯀꯥꯞꯄꯦ꯫ ꯐꯣꯇꯣ ꯅꯝꯁꯤ ꯌꯦꯡꯉꯣ꯫ ꯗꯗꯥꯅ ꯐꯣꯇꯣ ꯀꯥꯞꯄꯦ꯫ ꯌꯦꯡꯉꯣ, ꯌꯦꯡꯉꯣ꯫ ꯒꯥꯔꯤ ꯌꯦꯡꯍꯦꯜꯂꯦ꯫ ꯑꯩꯈꯣꯏ ꯃꯌꯥꯝ ꯍꯧꯖꯤꯛ ꯊꯧꯗꯣꯛꯑꯦ꯫ ꯆꯠꯇꯣꯔꯦ꯫ ꯆꯠꯂꯦ ꯑꯩꯈꯣꯏꯁꯦ꯫ ꯆꯤꯆꯦꯒ ꯏꯕꯥꯅꯤ ꯃꯅꯤꯡ ꯇꯣꯡꯉꯦ꯫ ꯑꯩꯈꯣꯏ ꯃꯥꯅ ꯃꯃꯥꯡꯗ ꯇꯣꯡꯉꯦ, ꯇꯣꯡꯈ꯭ꯔꯦ꯫ ꯌꯧꯔꯅꯤ ꯍꯧꯖꯤꯛ꯫ ꯑꯩꯈꯣꯏꯗꯤ ꯌꯥꯝ ꯅꯛꯑꯦ꯫ ꯋꯥꯡꯈꯩꯗꯅꯤꯅ꯫ ꯀ꯭ꯌꯨꯗꯅꯦ ꯂꯦꯡꯉ ꯂꯩꯔꯤꯁꯦ꯫ ꯑꯗꯨꯅꯦ꯫ ꯁꯤꯗ ꯌꯥꯎꯔꯤꯗꯨꯕꯣ? ꯃꯌꯥꯝ, ꯃꯌꯥꯝ ꯌꯧꯔꯦ꯫ ꯈꯣꯝꯖꯤꯟꯒꯦ ꯍꯥꯏꯔꯣ? ꯃꯅꯤꯡꯗ ꯍꯥꯏꯒꯠꯂꯣ꯫ ꯃꯌꯥꯝ ꯑꯩꯈꯣꯏ ꯌꯧꯔꯦ꯫ ꯁꯤꯗ ꯆꯪꯗꯣꯏꯅꯦ ꯇꯧꯔꯤꯁꯦ, ꯃꯃꯥꯏ ꯃꯌꯨꯝꯁꯦ꯫ ꯑꯩꯈꯣꯏ ꯃꯥ ꯗꯥꯏꯂꯣꯛꯁꯦ ꯌꯥꯏ ꯌꯥꯏ꯫ ꯁꯦ, ꯐꯖꯅ ꯂꯧꯊꯣꯛꯄꯤꯔꯣ꯫ ꯄꯣꯂꯥꯡꯁꯦ ꯄꯥꯏꯒꯦ ꯄꯤꯔꯛꯑꯣ ꯑꯩ꯫ ꯑꯩ ꯑꯃ ꯄꯥꯏꯕꯤꯔꯛꯑꯒꯦ꯫ ꯅꯪꯅ ꯐꯖꯕ ꯄꯥꯏꯔꯒ ꯑꯩꯕꯨ꯫ ꯑꯩꯈꯣꯏ ꯃꯥꯏꯁꯤ ꯉꯝꯃꯣꯏꯅꯦ꯫ ꯅꯥꯝꯃ ꯑꯃ ꯄꯥꯏꯔꯛꯑꯣ ꯆꯤꯆꯦ꯫ ꯌꯥꯔꯕ? ꯆꯤꯆꯦ, ꯑꯁꯦ ꯑꯃ ꯄꯥꯏꯔꯛꯑꯣ, ꯅꯠꯇ꯭ꯔꯗꯤ ꯉꯝꯃꯣꯏ꯫ ꯌꯥꯔꯕ꯭ꯔꯥ? ꯃꯃꯥ, ꯅꯪ ꯉꯝꯒꯗ꯭ꯔꯣ? ꯂꯥꯛꯑꯣ, ꯂꯥꯛꯑꯣ, ꯆꯪꯉꯁꯤ꯫ ꯌꯥꯔꯕ꯭ꯔꯣ? ꯄꯤꯔꯛꯑꯣ, ꯑꯃ ꯄꯤꯡꯗꯣ ꯑꯩ ꯄꯥꯏꯔꯛꯀꯦ꯫ ꯁꯤ ꯑꯩ ꯄꯥꯏꯔꯛꯀꯦ꯫ ꯌꯥꯕ? ꯃꯆꯥꯗꯣ ꯄꯤꯔꯛꯑꯣꯅꯦ꯫ ꯑꯩꯈꯣꯏ ꯁꯤꯁꯇꯔꯒꯤ ꯂꯥꯁ ꯅꯤꯉꯣꯜ ꯆꯥꯛꯀꯧꯕ꯫ ꯉꯥꯏꯈꯣꯍꯦ, ꯐꯤꯁꯦ ꯑꯝꯇ ꯁꯦꯝꯈꯤꯒꯦ, ꯌꯥꯗ꯭ꯔꯦ꯫ ꯂꯥꯛꯑꯣ꯫ ꯑꯩ ꯀꯩꯅꯣ ꯃꯤꯗ ꯍꯪꯉꯤ꯫ ꯌꯨꯝ ꯕꯤꯜꯗꯤꯡꯁꯤꯅ ꯈꯔ ꯏꯖꯠ ꯅꯨꯡꯉꯥꯏ꯫ ꯉꯁꯥꯏ ꯂꯋꯥꯏ ꯃꯥꯜꯂꯦ꯫ ꯑꯩ ꯚꯤꯗꯤꯑꯣ ꯀꯩꯗꯧꯔꯦ ꯍꯥꯏꯕꯅꯣ ꯅꯪ? ꯌꯥꯗ꯭ꯔꯦꯁꯦ, ꯁꯤ ꯑꯅꯤꯃꯛ ꯄꯥꯏꯔꯣ꯫ ꯑꯩꯗꯤ ꯄꯥꯏ ꯉꯝꯃꯣꯏ꯫ ꯇꯣ, ꯕꯦꯒꯁꯦ ꯍꯦꯛꯇ ꯇꯥꯔꯛꯑꯦ ꯍꯥꯏꯕ꯫ ꯐꯤꯗꯨꯕꯨ ꯏꯟꯕ ꯍꯩꯇꯕ꯭ꯔꯣ ꯅꯪꯕꯣ? ꯅꯦꯅꯦ! ꯑꯩꯅ ꯍꯥꯏꯗ꯭ꯔꯥ? ꯑꯩꯅ ꯍꯥꯏꯗ꯭ꯔꯥ? ꯑꯩꯅ ꯍꯥꯏꯗ꯭ꯔꯣ? ꯐꯝꯃꯝꯅꯤꯅ꯫ ꯃꯥꯃꯁꯦ, ꯍꯦꯄꯤ ꯅꯤꯉꯣꯜ ꯆꯥꯛꯀꯧꯕ ꯍꯥꯏꯔꯝꯃꯣ꯫ ꯅꯤꯍꯥꯜ꯫ Welcome ꯑꯩ ꯑꯩꯈꯣꯏ ꯏꯆꯥꯅ꯫ ꯃꯥꯕꯣꯛ! ꯑꯗꯣ ꯉꯁꯥꯏꯒꯤ ꯍꯥꯏꯕꯅꯦ, ꯃꯥꯕꯣꯛ ꯍꯥꯟꯅ ꯐꯝ ꯂꯩꯔꯝꯃꯅꯤ꯫ ꯑꯩꯅ ꯍꯥꯏꯗ꯭ꯔꯣ, ꯃꯥꯕꯣꯛ ꯐꯝꯃꯒ ꯂꯩꯔꯝꯃꯅꯤꯅ꯫ ꯑꯩꯗꯤ ꯃꯥꯃꯣ ꯅꯥꯎꯕ ꯑꯣꯏꯅ ꯉꯟꯇꯥꯅ ꯂꯧ ꯂꯥꯛꯑꯦꯕ꯫ ꯑꯗꯨ ꯌꯥꯝ ꯐꯔꯦ, ꯑꯩ ꯅꯨꯡꯉꯥꯏꯇꯗꯅ꯫ ꯑꯌꯣ꯫ ꯑꯗꯨꯅꯦ, ꯃꯥꯁꯨ ꯂꯥꯛꯇꯕꯗ ꯅꯨꯡꯉꯥꯏꯇꯦꯗꯅ꯫ ꯑꯗꯨ ꯅꯪ ꯆꯥꯃꯤꯟꯅꯕ ꯃꯇꯦꯛ ꯍꯟꯗꯛꯅ ꯑꯔꯣꯏꯕꯅꯤ꯫ ꯃꯥꯅꯦ, ꯃꯥꯅꯦ, ꯃꯥꯅꯦ꯫ ꯂꯥ, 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 ꯂꯥ꯫ ꯑꯗꯩꯗꯤ ꯑꯩ ꯂꯧ ꯂꯥꯛꯑꯒꯦ, ꯑꯗ ꯅꯐꯤ ꯁꯦꯠꯇꯕ ꯂꯥꯛꯑꯣ ꯍꯥꯏꯌꯦ꯫ ꯁꯤꯁꯦ ꯀꯩꯅꯣ ꯇꯧꯔꯣ꯫ ꯁꯤꯗ ꯌꯦꯡꯒꯦ, ꯁꯤꯗ ꯌꯦꯡꯒꯦ꯫ ꯋꯥꯎ, ꯁꯤꯅ ꯑꯩꯈꯣꯏ ꯃꯥꯃꯣ ꯑꯍꯟꯅ ꯊꯣꯡꯕ ꯆꯤꯀꯟ꯫ ꯕꯨꯡꯆꯥ꯫ ꯅꯪꯂꯣ? ꯌꯥꯎꯗ꯭ꯔꯦ, ꯌꯥꯎꯗ꯭ꯔꯦ, ꯕꯨꯡꯆꯥ ꯌꯥꯎꯗ꯭ꯔꯦ꯫ ꯌꯥꯗꯦꯉꯣ, ꯊꯥꯗꯣꯛꯑꯦ꯫ ꯆꯥꯊꯣꯛꯑꯦ꯫ ꯍꯥꯎ꯫ ꯃꯥꯒꯤ ꯍꯟꯗꯛꯀꯤꯗꯣ꯫ NDAꯒꯤꯗꯨꯔꯥ? ꯑꯗꯨ ꯇꯦꯁ ꯇꯧꯍꯜꯂꯣꯏꯁꯦꯕ꯫ ꯁꯨꯃꯥꯏꯅ What is your perfect? ꯁꯤ ꯃꯈꯥ ꯑꯣꯏꯅ ꯑꯣꯏꯔꯦꯗ꯫ ꯑꯗꯨꯗꯤ ꯈꯤꯇꯪ ꯍꯥꯏꯅꯁꯤꯀꯣ꯫ ꯀꯩꯅꯣ, ꯀꯣꯠꯅꯕ ꯀꯩꯅꯣꯗꯣ ꯑꯝꯇ ꯍꯥꯞꯄꯣ꯫ ꯄꯥꯎ ꯅꯪ MCS ꯑꯦꯛꯖꯥꯝꯒ ꯊꯥꯒꯗꯕꯅꯤ, ꯇꯜꯂꯤ꯫ ꯄꯥꯗꯣꯏꯅꯦ ꯑꯩꯗꯤ꯫ ꯏꯆꯥꯅꯨꯄꯥ ꯊꯥꯂꯦ, ꯄꯥꯎꯁꯨ ꯄꯥꯎꯗꯦ꯫ ꯂꯨꯄꯥ 50,000 ꯍꯦꯟꯅ ꯆꯪꯉꯤ꯫ ꯅꯪ ꯑꯃꯨꯛ ꯇ꯭ꯔꯥꯏ ꯇꯧ꯫ ꯑꯩ ꯑꯃꯨꯛ ꯊꯥꯔꯒꯦ꯫ ꯄꯩꯁꯥꯗꯤ꯫ ꯃꯥꯕꯨ ꯁꯃꯨ ꯄꯥꯡꯒꯜ ꯀꯜꯂꯣ ꯍꯥꯏꯌꯣ꯫ ꯃꯌꯥꯝ ꯖꯣꯏ, ꯖꯣꯏ, ꯖꯣꯏ꯫ ꯌꯥꯏꯐꯔꯦ, ꯌꯥꯏꯐꯔꯦ ꯀ ꯇꯧꯔꯒ꯫ ꯂꯥꯛꯑꯣꯅꯦ, ꯃꯍꯥꯄ꯭ꯔꯁꯥꯗꯤ ꯂꯥꯎꯗꯧꯔꯦ꯫ ꯃꯃꯥꯗꯤ, ꯅꯃꯥꯗꯤ꯫ ꯏꯕꯥꯏꯅ꯫ ꯃꯥꯅꯦ꯫ ꯉꯥꯏꯈꯣ, ꯑꯩ ꯑꯁꯣꯝꯗꯩ ꯇꯧꯔꯛꯀꯦ꯫ ꯁꯤ ꯈꯥꯕꯩꯁꯦ ꯊꯝꯃꯣ꯫ ꯌꯥꯔꯕ? ꯁꯦ꯫ ꯃꯤꯅ ꯀꯂꯝ ꯃꯥꯃꯣ ꯗꯦꯕꯇꯥꯁꯦ꯫ ꯃꯆꯤꯟ ꯃꯅꯥꯎ ꯁꯤꯁꯦ꯫ ꯃꯥꯃꯣ ꯑꯍꯟ꯫ ꯍꯥꯏ ꯇꯧꯔꯣ꯫ ꯌꯦꯁ꯫ ꯃꯥꯃꯣ ꯅꯥꯎꯕꯁꯦ꯫ ꯃꯆꯤꯟ ꯃꯅꯥꯎ ꯍꯥꯏ꯫ ꯆꯥꯅꯩꯁꯦ ꯅꯣꯏꯁꯨ꯫ ꯏꯆꯦ ꯍꯣꯏ ꯂꯥꯛꯏꯁꯦ ꯁꯤ ꯂꯥꯛꯏꯁꯦ꯫ ꯑꯁ, ꯃꯥꯅꯦ, ꯁꯤꯅ ꯍꯟꯗꯣꯛꯅ ꯃꯤ ꯏꯟꯖꯥꯡ ꯌꯦꯡꯉꯤꯉꯩꯗ ꯅꯪ ꯏꯟꯖꯥꯡ ꯌꯦꯡꯉꯤꯉꯩꯗ, ꯀꯩꯅꯣ, ꯑꯩ ꯒꯥꯝ ꯆꯪꯁꯤꯜꯂꯦ꯫ ꯑꯩ ꯁꯦ, ꯁꯤꯅ ꯑꯩꯈꯣꯏ ꯃꯥꯕꯣꯛꯅꯦ꯫ ꯍꯥꯏ꯫ ꯑꯩꯈꯣꯏ ꯃꯥꯕꯣꯛꯁꯦ ꯃꯣꯗꯔꯟ, ꯑꯩꯗ ꯂꯥꯏꯚ ꯇꯧꯒꯦ꯫ ꯃꯣꯗꯔꯟ ꯃꯥꯕꯣꯛꯅꯦ ꯁꯦ ꯑꯩꯈꯣꯏꯒꯤ꯫ ꯆꯨꯝꯃꯤꯗꯤ ꯐꯝꯊꯕ ꯉꯝꯗ꯭ꯔꯕꯅꯤ꯫ ꯅꯨꯡꯁꯤꯕꯅꯦ ꯁꯤꯅ ꯑꯩꯈꯣꯏ ꯑꯍꯟ꯫ Next month. Next ꯃꯟꯊꯅꯦꯕꯀꯣ꯫ ꯅꯦꯛꯁ ꯃꯟꯊꯅ ꯋꯤꯛꯇꯨꯗꯅꯦꯀꯣ꯫ ꯑꯗꯨꯗ ꯆꯥꯛꯀꯧꯕ ꯂꯩꯒꯅꯤ, ꯅꯪ ꯑꯦꯅꯤ ꯅꯪ ꯅꯃꯥꯟꯅꯕ ꯑꯣꯏꯒꯦꯔꯥ, ꯑꯃ ꯑꯣꯏꯒꯦꯔꯥ ꯀꯣ꯫ ꯑꯗꯨ ꯃꯥꯃꯣ ꯍꯣꯏꯅ ꯆꯥꯛꯀꯧꯕꯁꯤ ꯅꯪ ꯂꯥꯛꯇꯕꯗꯤ ꯌꯥꯔꯣꯏ꯫ ꯍꯣꯏ, ꯍꯣꯏ, ꯂꯥꯛꯀꯦ꯫ ꯌꯥꯔꯦ, ꯌꯥꯔꯦ, ꯑꯩ ꯑꯝꯇ ꯆꯥꯖꯈꯤꯒꯦ꯫ ꯆꯥꯔꯣ, ꯆꯥꯔꯣ꯫ ꯃꯃꯥꯗ ꯍꯥꯏꯔꯣ, ꯕꯕꯥꯗ ꯍꯥꯏꯔꯣ꯫ ꯅꯪ ꯆꯠꯈꯤꯗꯣꯏꯅꯦ, ꯑꯩꯈꯣꯏꯅꯅꯦ, ꯅꯪꯒꯤ ꯏꯁꯄꯤꯁꯦꯜ ꯁꯥꯏꯂꯅꯤꯅꯦ꯫ ꯇꯧꯒꯦ꯫ ꯉꯁꯤꯁꯦ ꯌꯥꯝ ꯐꯩ ꯍꯥꯏꯌꯦ꯫ ꯑꯗꯨꯅ ꯊꯑꯣꯏꯅ ꯂꯥꯛꯏꯅꯦ, ꯂꯣꯛ ꯂꯥꯏꯍꯧ ꯍꯧꯔꯤꯕꯅꯤ꯫ ꯌꯥꯔꯦ, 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 ꯌꯥꯔꯦ꯫ ꯑꯌꯥ꯫ ꯑꯃꯨꯛ ꯃꯊꯪ ꯆꯥꯎꯅ ꯇꯧꯒꯦ꯫ ꯔꯣꯃꯦꯁꯅ ꯄꯤꯔꯝꯕ꯫ ꯁꯤꯅ ꯏꯆꯦꯒꯤ꯫ ꯋꯥꯎ꯫ ꯅꯪ ꯁꯤ ꯑꯣꯏꯔꯣꯀꯣ꯫ ꯅꯪ ꯃꯆꯨ ꯆꯞ ꯃꯥꯟꯅꯔꯅꯤ꯫ ꯁꯃꯤꯔꯥꯅ ꯄꯤꯔꯝꯕ꯫ ꯌꯥꯝꯃꯦ꯫ ꯑꯩꯈꯣꯏ ꯃꯥꯏ ꯃꯌꯥꯝꯁꯤ ꯌꯦꯡꯉꯨ꯫ ꯃꯥꯕꯣꯛ, ꯅꯪꯗꯤ ꯃꯧ ꯑꯅꯧꯕꯤꯅꯤꯅ? ꯃꯧ ꯑꯅꯧꯕꯤꯅꯦꯕ ꯅꯪꯗꯤ꯫ ꯋꯥꯎ, ꯑꯩꯒꯤ ꯏꯆꯥꯅ, ꯏꯆꯥ ꯑꯩ ꯈꯨꯔꯨꯝꯖꯈꯤꯒꯦ꯫ ꯖꯣꯏ, ꯖꯣꯏ꯫ ꯑꯃ ꯂꯩꯔꯦ꯫ ꯁꯤꯅ ꯅꯪꯒꯤ ꯐꯨꯔꯤꯠ꯫ ꯅꯪꯅ ꯂꯩꯕꯤꯕ꯫ ꯇꯨ, ꯑꯩꯒꯤꯗꯤ ꯃꯌꯥꯝꯁꯦ ꯌꯦꯡꯉꯣ꯫ ꯁꯤ ꯃꯌꯥꯝꯁꯦ꯫ ꯇꯧꯔꯣ, ꯇꯧꯔꯣ, ꯇꯧꯔꯣ꯫ ꯍꯥꯎ, ꯑꯩ ꯉꯥꯏꯈꯣ꯫ ꯅꯪ ꯐꯨꯔꯤꯠ ꯑꯣꯏꯅ ꯇꯧꯔꯣꯔꯥ? ꯅꯪ ꯑꯄꯥꯝꯕ ꯍꯥꯏꯔꯛꯑꯣ꯫ ꯑꯩꯗꯤ ꯈꯪꯗꯦ, ꯑꯩꯗꯤ ꯏꯌꯥ ꯌꯥꯏ꯫ ꯁꯤ ꯄꯥꯝꯕ꯭ꯔꯥ? ꯃꯥꯕꯣꯛꯇꯤ ꯁꯤꯖꯤꯟꯅꯕ ꯍꯩꯔꯣꯏꯌꯦ꯫ ꯆꯥꯛ ꯏꯟꯁꯥꯡꯒꯤ ꯁꯤꯖꯤꯟꯅꯕ ꯍꯩꯔꯣꯏ꯫ ꯏꯪꯈ꯭ꯔꯦꯗꯅ, ꯁꯥꯍꯜꯂꯒ ꯅꯪꯒꯤ ꯍꯩꯔꯣꯏ, ꯑꯩꯈꯣꯏ ꯅꯣꯏꯅ꯫ ꯊꯥꯗꯣꯏꯕꯤ ꯑꯣꯏꯔꯦ, ꯑꯗꯒꯤ ꯁꯅꯥꯊꯣꯏ ꯑꯣꯏꯅ ꯍꯩꯒꯗꯣꯏꯅꯦ꯫ ꯏꯄꯥꯁꯤꯗꯗꯤ ꯃꯤ ꯑꯣꯏꯗꯅꯅꯦ, ꯅꯨꯡꯉꯥꯏ ꯅꯥꯗ ꯌꯦꯛꯇꯕ, ꯇꯦꯛꯇ ꯀꯥꯏꯗꯕ꯫ ꯅꯠꯇꯦ, ꯃꯥꯏ ꯄꯩꯁꯥ ꯍꯥꯏꯗꯨꯗꯤ ꯃꯣꯏꯗꯤ ꯃꯤ ꯑꯁꯤꯕ ꯂꯩꯗꯅ꯫ ꯑꯗꯨꯒꯤ ꯄꯣꯠ ꯆꯩ ꯄꯨꯁꯜꯂ ꯆꯠꯂꯦ꯫ ꯏꯆꯦꯒꯤꯁꯤ ꯂꯩꯔꯦ꯫ ꯑꯗꯒꯤ ꯆꯤꯆꯦ ꯊꯥꯗꯣꯏꯒꯤ ꯂꯩꯔꯦ꯫ ꯄꯤꯔꯣ꯫ ꯍꯥꯄꯛꯇꯔꯣꯏꯁꯦ? ꯁꯅꯥꯊꯣꯏ ꯅꯕꯥꯏꯅ ꯃꯥꯃꯣꯗ ꯈꯣꯏꯔꯝꯃꯣ꯫ ꯏꯆꯦꯗ, ꯏꯆꯦ, ꯏꯆꯦ, ꯅꯨꯡꯉꯥꯏꯔꯣ, ꯅꯨꯡꯉꯥꯏꯔꯣ꯫ ꯃꯇꯨꯡꯗꯗꯤ꯫ ꯅꯪꯁꯨꯅꯦ, ꯀꯩꯅꯣ ꯇꯧꯔꯣ꯫ ꯅꯨꯡꯉꯥꯏꯕ꯫ ꯃꯥꯃꯣ, ꯑꯩꯗꯤ ꯄꯩꯈꯥ ꯐꯥꯎꯕ ꯍꯥꯏꯔꯝꯃꯣ꯫ ꯄꯩꯈꯥ ꯐꯥꯎꯔꯣ, ꯅꯪꯅꯅꯦ꯫ ꯁꯤ ꯃꯉꯥꯏ ꯀꯩꯅꯣ, ꯁꯤ ꯄꯣꯠꯁꯦ꯫ ꯁꯨꯔꯦꯀꯣ, ꯁꯦ, ꯁꯦ꯫ ꯇꯧꯔꯣ, ꯃꯥ, ꯂꯥꯏꯔꯤꯛ ꯍꯩꯖꯒꯦ ꯍꯥꯏꯌꯣ꯫ ꯅꯦꯅꯦꯗ꯫ ꯂꯥꯏꯔꯤꯛ ꯍꯩꯖꯒꯦ ꯍꯥꯏꯌꯣ꯫ ꯅꯥꯗ ꯌꯦꯛꯇꯕ, ꯂꯥꯏꯔꯤꯛ ꯍꯩꯖꯒꯦ ꯍꯥꯏꯌꯣ꯫ ꯄꯥꯁ ꯇꯥꯒꯦ ꯍꯥꯏꯌꯣ, ꯄꯥꯁ ꯇꯥꯒꯦ ꯍꯥꯏꯌꯣ꯫ ꯑꯐꯥꯎꯕ ꯑꯣꯏꯒꯗꯕꯅꯤ꯫ ꯅꯨꯡꯁꯤꯕꯅ꯫ ꯆꯦ ꯁꯅꯥ, ꯀꯩꯗ ꯑꯃꯨꯛ ꯈꯣꯏꯔꯝꯃꯣ꯫ ꯈꯣꯏꯔꯝꯃꯣ, ꯈꯣꯏꯔꯝꯃꯣ꯫ ꯄꯥꯁ ꯇꯥꯔꯣ, ꯂꯥꯏꯔꯤꯛ ꯍꯩꯔꯣ꯫ ꯄꯥꯁ ꯑꯗꯨꯝ ꯇꯥꯔꯣ꯫ ꯆꯦ ꯊꯥꯗꯣꯏꯗ ꯑꯃꯨꯛ꯫ ꯂꯥꯎ, ꯂꯥꯎ, ꯂꯥꯎ꯫ ꯁꯦ, ꯃꯔꯝ ꯃꯣꯛꯆꯔꯣ, ꯁꯦ, ꯃꯔꯝ ꯃꯣꯛꯆꯔꯣ, ꯂꯥꯏꯔꯤꯛ ꯌꯥꯝ ꯍꯩꯖꯔꯣ, ꯄꯩꯁꯥ ꯌꯥꯝ ꯄꯥꯏꯒꯗꯕꯀꯣ ꯍꯌꯦꯡꯋꯥꯏ꯫ ꯑꯥꯎ ꯍꯥꯏꯌꯣ꯫ ꯑꯣ, ꯑꯩ ꯆꯥꯛꯁꯦ ꯂꯣꯏ ꯄꯩꯁꯥ ꯀꯩꯀꯥ꯫ ꯀꯥꯞꯄꯅꯦ, ꯀꯥꯞꯄꯤ꯫ ꯍꯣꯏ, ꯍꯣꯏ, ꯍꯣꯏ꯫ ꯆꯤꯆꯦꯒꯤ꯫ ꯇꯣ ꯑꯝꯇ ꯂꯤꯠꯈꯤꯒꯦ꯫ ꯁꯦ, ꯑꯩꯈꯣꯏ ꯃꯥꯃꯣ, ꯑꯩꯈꯣꯏ ꯏꯆꯥ, ꯑꯩꯈꯣꯏ ꯅꯦꯅꯦ ꯀꯣ꯫ ꯐꯖꯕ꯭ꯔꯥ ꯌꯦꯡꯉꯨ꯫ ꯆꯥꯅꯤ, ꯆꯥꯅꯤ, ꯃꯥꯕꯣꯛ ꯅꯪꯒꯤ ꯆꯞ ꯆꯥꯔꯅꯤ꯫ ꯑꯧ, ꯑꯩꯒꯤ ꯃꯥꯕꯣꯛ ꯁꯪꯒꯥꯒꯤꯗꯣꯔꯦ ꯍꯧꯖꯤꯛ ꯃꯥꯏ ꯗꯈꯤꯅꯥ꯫ ꯗꯈꯤꯅꯥ ꯁꯪꯒꯥꯒꯤꯗꯣꯔꯦ ꯍꯧꯖꯤꯛ꯫ ꯅꯤꯉꯣꯜ ꯆꯥꯛꯀꯧꯕꯁꯦ ꯀꯩ ꯐꯥꯎꯕꯤꯔꯒꯦ? ꯑꯩꯈꯣꯏ ꯃꯥ ꯂꯩꯔꯦ꯫ ꯑꯩꯈꯣꯏ ꯃꯥꯗꯒꯤ ꯄꯥꯎ ꯈꯔ ꯇꯥꯃꯤꯟꯅ꯫ ꯌꯥꯝ ꯅꯨꯡꯉꯥꯏꯈꯔꯦ꯫ ꯀꯨꯝꯍꯩ ꯑꯃꯅꯤ꯫ ꯃꯥꯕꯣꯛ, ꯑꯇꯩꯗꯤ ꯍꯥꯏꯔꯛꯀꯅꯨ, ꯑꯗꯨꯝ ꯍꯥꯏꯔꯛꯑꯣ꯫ ꯏꯕꯦꯝꯃ, ꯅꯤꯉꯣꯜ ꯆꯥꯛꯀꯧꯕ ꯍꯟꯗꯛꯀꯤꯁꯤꯃꯨꯛ ꯅꯨꯡꯉꯥꯏꯕꯗꯤꯅꯦ, ꯃꯥꯕꯣꯛꯁꯦ ꯌꯥꯎꯗꯦꯍꯦ꯫ ꯑꯋꯣꯏꯕ꯫ ꯑꯃꯨꯛꯇ ꯊꯣꯛꯈꯤꯗꯕ ꯊꯧꯗꯣꯛ ꯋꯥꯊꯣꯛ ꯀꯌꯥꯅꯅꯦ, ꯄꯔꯤꯡ ꯅꯥꯏꯅ ꯑꯗꯨꯝ ꯅꯨꯡꯉꯥꯏ꯫ ꯗꯣꯈꯅꯥꯁꯨ ꯌꯥꯝ ꯌꯥꯝꯃꯤ꯫ ꯗꯣꯈꯅꯥ ꯃꯌꯥꯝꯁꯦ ꯌꯦꯡꯉꯣ, ꯑꯩꯈꯣꯏ ꯃꯥꯃꯣꯅ ꯇꯧꯕꯤꯔꯤꯕ ꯃꯌꯥꯝꯁꯦ꯫ ꯑꯗꯨꯅꯤ꯫ ꯑꯩꯈꯣꯏ ꯁꯣꯝꯒꯤ ꯑꯝꯇ ꯍꯥꯏꯕꯤꯔꯛꯎꯗꯅ, ꯂꯨꯍꯣꯡꯉꯝꯗꯥꯏꯁꯤꯗ ꯆꯥꯛꯀꯧꯕ ꯑꯔꯣꯏꯕ ꯑꯣꯏꯅ ꯆꯠꯄꯁꯦ꯫ ꯀꯩ ꯐꯥꯎꯕꯤꯒꯦ? ꯃꯌꯥꯝꯁꯦ ꯈꯔ ꯀꯞꯅꯈ꯭ꯔꯦ ꯉꯁꯤ ꯄꯨꯛꯅꯤꯡ ꯅꯨꯡꯁꯤꯕꯒꯤꯀꯣ꯫ ꯁꯤ ꯗꯈꯤꯅꯥ ꯃꯌꯥꯝ ꯄꯥꯏꯔꯒ ꯂꯥꯛꯑꯕꯅꯦ ꯑꯩꯈꯣꯏꯁꯦ ꯍꯧꯖꯤꯛ ꯁꯤꯗ꯫ ꯑꯩꯈꯣꯏ ꯃꯥꯃꯣꯅ ꯊꯤꯟꯗꯣꯔꯦ ꯌꯨꯝꯗ꯫ ꯑꯣ꯫ ꯌꯥꯕ? ꯅꯪ ꯀꯥꯈ꯭ꯔꯣ ꯁꯣꯝꯗ꯫ ꯃꯥꯕꯣꯛ ꯃꯅꯥꯛꯇ ꯃꯇꯥꯏꯗ꯫ ꯂꯥꯛꯑꯣꯅꯦ, ꯅꯪ ꯃꯅꯤꯡꯗ ꯇꯨꯝꯃꯨꯒꯦ ꯍꯥꯏꯔꯦ꯫ ꯑꯩꯈꯣꯏ ꯃꯥꯃꯣꯅ ꯊꯤꯜꯂꯛꯑꯦ, ꯍꯧꯖꯤꯛ ꯑꯩꯈꯣꯏ ꯌꯨꯝ ꯌꯧꯔꯦ꯫ ꯌꯨꯝ ꯌꯧꯁꯜꯂꯛꯑꯦ꯫ ꯅꯤꯉꯣꯜ ꯆꯥꯛꯀꯧꯕ ꯂꯣꯏꯁꯜꯂꯛꯑꯦ꯫ ꯑꯧ꯫ ꯅꯤꯉꯣꯜ꯫